ꯏꯟꯇꯔꯅꯦꯠ ꯊꯤꯡꯕꯅ ꯄ꯭ꯔꯣꯕ꯭ꯂꯦꯝ ꯀꯩꯁꯨ ꯁꯣꯜꯕ ꯇꯧꯒꯗꯕ ꯅꯠꯇꯦ꯫ ꯃꯤ ꯖꯞ ꯇꯧ ꯇꯧꯗꯅ ꯏꯟꯇꯔꯅꯦꯠ ꯊꯤꯡꯉꯒ ꯀꯔꯤ ꯄ꯭ꯔꯣꯕ꯭ꯂꯦꯝ ꯁꯣꯜꯕ ꯇꯧꯒꯦ ꯍꯥꯏꯅꯣ? ꯈꯧꯔꯤ ꯃꯦꯠꯄ ꯆꯞ ꯃꯥꯟꯅꯩ꯫ ꯉꯥꯡꯅꯤꯡꯕ ꯃꯤ ꯉꯥꯡꯍꯟꯗꯕꯅꯤ, ꯍꯥꯟꯅꯗꯩ ꯃꯦꯠꯂ ꯂꯩꯒꯗꯕꯅꯤ ꯏꯟꯇꯔꯅꯦꯠ ꯊꯤꯡꯖꯤꯟꯕꯩ ꯋꯥꯅꯤ꯫ Nowhere in the world ꯁꯤꯒꯤ ꯀꯜꯆꯔꯁꯤ ꯑꯩꯈꯣꯏꯁꯤꯅ ꯏꯟꯗꯤꯌꯥꯒꯤ ꯃꯅꯨꯡꯗꯁꯨ one of the record holding ꯑꯣꯏꯔꯝꯗꯧ ꯃꯥꯜꯂꯦꯕ ꯏꯟꯇꯔꯅꯦꯠ ꯊꯤꯡꯕꯒꯤ ꯑꯩꯈꯣꯏꯒꯤ ꯀꯜꯆꯔꯁꯦ꯫ ꯐ꯭ꯔꯤꯗꯝ ꯑꯣꯐ ꯁ꯭ꯄꯤꯆ ꯃꯠꯂꯤꯅꯦꯁ꯫ ꯅꯪꯅ ꯇꯧꯒꯦꯗꯤ ꯄ꯭ꯔꯣꯕ꯭ꯂꯦꯝꯁꯦ ꯃꯤꯒꯤ ꯇꯞꯇꯥꯏ ꯁꯥꯎꯅꯔꯦꯅ, ꯁꯤꯁꯨ ꯑꯩ ꯍꯥꯏꯁꯤꯅꯦ, ꯁꯤ ꯑꯁꯨꯝꯕ ꯍꯤꯡꯁꯥꯁꯦ ꯇꯧꯐꯝꯗꯤ ꯊꯣꯛꯇꯦ ꯑꯩꯈꯣꯏ꯫ ꯃꯨꯟ ꯑꯩ ꯍꯥꯏꯁꯤꯅꯦ, ꯄꯣꯂꯤꯇꯤꯀꯦꯜ ꯄ꯭ꯔꯣꯖꯦꯛ ꯑꯃꯗ ꯚꯥꯏꯑꯣꯂꯦꯟꯁ ꯁꯤꯖꯤꯟꯅꯔꯛꯄꯗ, ꯍꯤꯡꯁꯥ ꯁꯤꯖꯤꯟꯅꯔꯛꯄꯗ ꯑꯩꯈꯣꯏ ꯀꯃꯥꯏꯅ ꯊꯦꯡꯅꯒꯗꯒꯦꯗ, ꯄꯣꯂꯤꯇꯤꯀꯦꯜ ꯍꯥꯏꯕꯗꯣ ꯄꯨꯔꯥ ꯍꯨꯟꯗꯣꯛꯑꯝꯃꯀꯥꯟꯗ ꯑꯩꯈꯣꯏꯅ ꯐꯨꯔꯨꯞ ꯃꯁꯦꯟꯒꯤ ꯌꯥꯝꯅ ꯚꯤꯁꯦꯔꯦꯜ ꯑꯣꯏꯕ, ꯅꯨꯡꯒꯤ ꯑꯣꯏꯕ ꯌꯦꯛꯅꯕꯒꯤ ꯇꯥꯏꯞꯇ ꯑꯩꯈꯣꯏ ꯁꯨꯝ ꯇꯧꯅ ꯂꯩꯔꯒꯗꯤ ꯗꯤꯚꯥꯏꯠ ꯑꯦꯟ ꯔꯨꯜ꯫ ꯑꯗꯨꯒ ꯑꯇꯣꯞꯄ ꯃꯤꯒꯤꯗꯤ ꯑꯩ ꯋꯥꯔꯟ ꯇꯧꯖꯩꯗꯨꯅꯦꯕ꯫ ꯑꯇꯣꯞꯄ ꯃꯤꯒꯤ ꯄꯣꯂꯤꯇꯤꯀꯦꯜ ꯂꯤꯗꯔꯗꯤ ꯄꯣꯂꯤꯇꯤꯛꯁꯇ ꯁꯨꯝ ꯉꯥꯡꯉꯦꯕ ꯍꯧꯖꯤꯛꯁꯨ꯫ ꯐꯨꯔꯨꯞ ꯄꯜꯂ ꯉꯥꯡꯗꯦꯕ꯫ ꯁꯤꯗꯩꯁꯤꯗ ꯏꯃꯣꯁꯟꯗ ꯁꯥꯟꯅ ꯁꯥꯟꯅꯔꯒ ꯇꯧꯕꯁꯦ, ꯔꯥꯖꯅꯤꯇꯤ ꯌꯥꯎꯒꯦ ꯍꯥꯏꯇꯥꯔꯒꯗꯤ, ꯃꯤꯌꯥꯝꯒꯤ ꯂꯨꯆꯤꯡꯕ ꯑꯣꯏꯔꯒꯗꯤ ꯃꯤꯌꯥꯝ ꯑꯆꯨꯝꯕ ꯃꯥꯏꯀꯩꯗ ꯂꯝꯖꯤꯡꯒꯅꯤ꯫ ꯃꯤꯑꯣꯏ ꯃꯤꯌꯥꯝꯗ ꯗꯤꯚꯥꯏꯠ ꯑꯦꯟ ꯔꯨꯜ ꯇꯧꯔꯛꯏꯕꯁꯤꯗ ꯏꯟꯖꯟ ꯏꯟꯖꯟꯗꯅ ꯑꯩꯈꯣꯏꯅꯒ ꯍꯟꯗꯛꯁꯦ ꯑꯩ ꯊꯦꯡꯅꯩꯅꯤ꯫ ꯑꯍꯥꯟꯕ ꯑꯩꯅ ꯊꯦꯡꯅꯕꯗ ꯉꯁꯤꯐꯥꯎꯗ ꯅꯍꯥꯟꯃꯨꯛꯁꯨ ꯑꯩ ꯄ꯭ꯔꯦꯁ ꯎꯅꯖꯕ ꯏꯆꯤꯟ ꯏꯅꯥꯎꯗ ꯍꯪꯉꯤꯗꯅ, ꯖꯤꯔꯤ ꯁꯤꯕꯁꯦ ꯃꯅꯤꯄꯨꯔ ꯄꯨꯂꯤꯁ ꯗꯤꯄꯥꯔꯠꯃꯦꯟꯅ ꯀꯟꯐꯥꯔꯝ ꯇꯧꯈ꯭ꯔꯕ꯭ꯔꯥ ꯍꯥꯏꯅ꯫ ꯇꯧꯗꯦꯅ ꯈꯨꯝꯃꯦ ꯖꯔꯅꯦꯂꯤꯁ ꯃꯌꯥꯝ꯫ ꯍꯧꯖꯤꯛ ꯇꯧꯈ꯭ꯔꯕꯗꯤ ꯈꯪꯗꯦ꯫ ꯍꯧꯖꯤꯛꯅ ꯍꯣꯝ ꯃꯤꯅꯤꯁꯇꯔ ꯑꯣꯏꯔꯤꯅꯦ ꯑꯩꯈꯣꯏꯒꯤ ꯑꯣꯅꯔꯦꯕꯜ CMꯅꯁꯨ ꯍꯥꯏꯔꯛꯑꯦ꯫ ꯑꯗꯣ ꯑꯣꯐꯤꯁꯤꯌꯦꯜꯂꯤ ꯍꯥꯏꯁꯦ ꯀꯩꯅꯣꯗ, ꯏꯟꯁꯇꯤꯇ꯭ꯌꯨꯁꯟ ꯑꯃ ꯂꯩꯔꯤꯕ ꯄꯨꯂꯤꯁꯁꯤꯅ꯫ ꯄꯨꯂꯤꯁꯁꯨ ꯍꯨꯔꯥꯟꯕ ꯐꯥꯒꯗꯕꯅꯤ, ꯄꯨꯂꯤꯁꯅ ꯀ꯭ꯔꯤꯃꯤꯅꯦꯜ ꯐꯥꯗꯅ ꯈꯣꯠꯇꯅ ꯇꯧꯒꯗꯕ ꯏꯟꯁꯇꯤꯇ꯭ꯌꯨꯁꯟꯗꯣ ꯅꯣꯏꯅ ꯊꯨꯒꯥꯏꯔꯒ ꯃꯥꯒꯤ ꯃꯋꯥ ꯆꯠꯍꯟꯗꯗꯤ ꯑꯦꯅꯤꯕꯣꯗꯤ ꯅꯣꯡꯃꯩ ꯄꯥꯏꯕ ꯑꯃ ꯂꯥꯛꯑꯒ ꯅꯨꯄꯤ ꯆꯦꯟꯕꯗꯁꯨ ꯌꯥꯎꯁꯜꯂꯛꯀꯅꯤ, ꯃꯤꯒꯤ ꯏꯪꯈꯣꯜ ꯈꯠꯅꯕꯗꯁꯨ ꯌꯥꯎꯁꯜꯂꯛꯀꯅꯤ, ꯃꯆꯤꯟ ꯃꯅꯥꯎ ꯈꯠꯅꯕꯗꯁꯨ ꯌꯥꯎꯁꯜꯂꯛꯀꯅꯤ꯫ ꯑꯗꯨꯗꯤ ꯂꯣꯂꯦꯁ ꯑꯣꯏꯕ ꯏꯟꯁꯇꯤꯇ꯭ꯌꯨꯁꯟ ꯃꯌꯥꯝꯗꯣ ꯂꯩꯇꯕ ꯂꯩꯕꯥꯛ ꯑꯃ ꯑꯣꯏꯗꯣꯏꯅꯦꯕ ꯁꯦ꯫ This is very dangerous. ꯖꯪꯒꯜ ꯔꯥꯖ ꯍꯥꯏꯁꯤꯅꯦꯕ, ꯅꯠꯇ꯭ꯔꯣ? ꯑꯗꯨꯅ ꯄꯨꯂꯤꯁꯀꯤꯗꯨ ꯅꯤꯌꯣꯝ ꯆꯨꯝꯅ ꯑꯩꯅ ꯔꯤꯄꯣꯔꯇꯦꯠ ꯀꯤꯂꯤꯡꯒ ꯍꯥꯏꯔꯛꯏꯗꯨ ꯀꯩꯅꯣꯗ, ꯑꯩꯅ ꯊꯦꯡꯅꯩꯗꯨꯗꯤ ꯄꯦꯄꯔꯗ ꯊꯦꯡꯅꯕꯅꯦꯕ꯫ ꯕꯠ ꯄꯨꯂꯤꯁꯅ ꯑꯣꯐꯤꯁꯤꯌꯦꯜꯂꯤ ꯍꯥꯏꯔꯛꯑꯕ, ꯑꯗꯨ ꯑꯣꯏꯇꯥꯔꯗꯤ ꯑꯩꯈꯣꯏ ꯃꯃꯤꯡ ꯄꯟꯅꯦꯕ꯫ ꯁꯤꯅ ꯍꯥꯠꯄꯅꯤ, ꯁꯤꯅ ꯍꯥꯠꯄꯅꯤꯁꯦ ꯀꯟꯐꯥꯔꯝ ꯇꯧꯗ꯭ꯔꯒꯗꯤ ꯁꯤ ꯖꯦꯅꯔꯦꯜ ꯔꯨꯜꯅꯤ꯫ ꯆꯥꯎꯈꯠꯄ ꯁꯤꯚꯤꯂꯥꯏꯖꯦꯁꯟ, ꯔꯨꯜ ꯑꯣꯐ ꯂꯣ ꯂꯩꯕ ꯖꯒꯥꯁꯤꯡꯅꯗꯤ ꯃꯤꯒꯤ ꯑꯦꯂꯦꯖꯦꯠ ꯐꯥꯎ ꯍꯥꯏꯔꯤꯅꯤ, ꯍꯥꯏꯗ꯭ꯔꯣ? ꯃꯤꯉꯣꯟꯗ ꯅꯪꯒꯤ ꯁꯨꯃꯥꯏꯅ ꯃꯤ ꯍꯥꯠꯂꯝꯃꯦ ꯍꯥꯏꯅ ꯏꯕꯗ ꯔꯤꯄꯣꯔꯇꯔ ꯃꯌꯥꯝ, ꯖꯔꯅꯦꯂꯤꯁ ꯌꯥꯝ ꯈꯪꯕꯤꯔꯝꯒꯅꯤ꯫ ꯏꯕꯗ ꯗꯤ ꯁꯁꯄꯦꯛꯇꯦꯠ, ꯗ ꯑꯦꯂꯦꯖꯦꯠ ꯍꯥꯏꯅ ꯍꯥꯏꯅꯦꯕ, ꯀꯣꯔꯠꯅ ꯍꯥꯏꯅꯦ꯫ ꯆꯥꯎꯈꯠꯄꯒꯤ ꯃꯃꯤꯗꯣ ꯑꯩꯈꯣꯏꯁꯨ ꯇꯥꯅꯤꯡꯕꯒꯤ ꯑꯩꯅ ꯔꯤꯄꯣꯔꯇꯦꯠ ꯀꯦꯁ ꯖꯁ ꯏꯪꯂꯤꯁꯇ ꯊꯦꯠꯂꯦ ꯀꯥꯏꯅ꯫ ꯑꯗꯩ ꯑꯩꯗꯤ ꯄꯣꯂꯤꯇꯤꯛꯁꯇ ꯁꯥꯒꯣꯟꯅꯔꯒ ꯑꯩꯅ ꯑꯃ ꯊꯥꯒꯠꯄꯅꯦꯕ꯫ ꯅꯣꯏꯒꯤ ꯍꯤꯡꯁꯥ ꯁꯤꯖꯤꯟꯅꯔꯒ ꯑꯉꯥꯡ ꯁꯨꯃꯥꯏꯅ ꯍꯥꯠꯂꯒ ꯅꯣꯏꯈꯣꯏꯒꯤ ꯄꯣꯂꯤꯇꯤꯀꯦꯜ ꯄ꯭ꯔꯣꯖꯦꯛ ꯇꯥꯅꯤ ꯍꯥꯏꯗꯨꯗꯤ ꯅꯣꯏ ꯑꯗꯨꯗꯤ ꯌꯥꯔꯣꯏꯁꯦ꯫ ꯄꯣꯂꯤꯇꯤꯛꯁꯅꯤ ꯈꯪꯕꯅꯤꯅ ꯃꯣꯏꯒꯤ ꯄꯣꯂꯤꯇꯤꯛꯁꯇꯣ ꯄꯜꯂ ꯄꯜꯂꯒ ꯉꯥꯡꯒꯗꯕꯅꯦꯕ꯫ ꯑꯗꯨꯁꯨ ꯑꯃꯨꯛ ꯀꯔꯤꯅꯣ ꯏꯪꯂꯤꯁ ꯀ꯭ꯂꯥꯁ ꯂꯧꯔꯤꯔꯥ ꯀꯥꯏꯅ ꯉꯥꯡꯕ ꯀꯥꯡꯕꯨ ꯑꯃ ꯂꯩꯔꯤ꯫ ꯑꯩꯅ ꯁꯨꯝ ꯑꯉꯥꯡꯁꯦ ꯑꯩꯅ ꯅꯣꯏ ꯀꯔꯤꯝ ꯈꯜꯂꯨꯅꯨ ꯏꯕꯨꯡꯉꯣ꯫ ꯊꯥꯖꯤꯜꯂ ꯑꯗꯨ ꯉꯥꯡꯉꯤꯅꯣ꯫ ꯑꯩꯅ ꯉꯁꯤ ꯑꯩꯅ ꯄ꯭ꯔꯦꯁꯇ ꯍꯥꯏꯖꯍꯧꯔꯤꯁꯦ ꯁꯤꯒꯤ ꯄꯣꯠꯁꯤꯅꯦꯕ ꯑꯣꯖꯥ꯫ ꯑꯗꯩ ꯄꯥꯔꯂꯥꯃꯦꯟꯗ ꯆꯠꯂꯦ, ꯑꯩꯅ ꯁꯨꯝ ꯌꯦꯡꯉꯦ, ꯑꯩꯈꯣꯏꯁꯦ ꯄꯉꯥꯡ ꯉꯥꯡꯅ꯫ ꯑꯗꯨ ꯃꯣꯏꯅ ꯍꯥꯏꯔꯦꯅ ꯑꯩꯅ ꯂꯦꯞꯀꯗꯧꯗꯤ ꯅꯠꯇꯦ꯫ ꯃꯤꯌꯥꯝꯒꯤ ꯃꯦꯟꯗꯦꯠ ꯐꯪꯉꯒ ꯃꯤꯌꯥꯝꯒꯤ ꯈꯣꯜꯂꯥꯎ ꯑꯣꯏꯕ ꯆꯠꯂꯤꯅꯤ꯫ ꯑꯦꯅꯤ ꯄ꯭ꯂꯦꯠꯐꯣꯝ, ꯐꯦꯁꯕꯨꯛ ꯑꯣꯏꯒꯦꯔꯥ, ꯇ꯭ꯋꯤꯇꯔ ꯑꯣꯏꯒꯦꯔꯥ, ꯑꯦꯛꯁ ꯑꯣꯏꯒꯦꯔꯥ, ꯄ꯭ꯔꯦꯁ ꯀꯣꯟꯐꯔꯦꯟꯁ ꯑꯣꯏꯒꯦꯔꯥ, ꯁꯦꯃꯤꯅꯥꯔ ꯑꯣꯏꯒꯦꯔꯥ, ꯀꯣꯟꯐꯔꯦꯟꯁ ꯑꯣꯏꯒꯦꯔꯥ, ꯐ꯭ꯂꯣꯔ ꯑꯣꯐ the house ꯑꯣꯏꯒꯦꯔꯥ, ꯅꯠꯇ꯭ꯔꯒ ꯗꯤꯅꯔ ꯄꯥꯔꯇꯤꯗ ꯑꯣꯏꯒꯦꯔꯥ, ꯑꯩꯈꯣꯏꯒꯤ ꯁꯔꯇꯦꯟ ꯚꯦꯟꯇꯦꯖ ꯄꯣꯏꯟꯠ ꯈꯪꯉꯥꯏ ꯃꯃꯥꯡꯗ ꯊꯝꯕ ꯄꯣꯂꯤꯇꯤꯛꯁꯇ ꯏꯟꯐ꯭ꯂꯨꯌꯦꯟꯁ ꯇꯧꯅꯕ ꯍꯣꯠꯅꯕꯁꯦ ꯑꯩꯈꯣꯏꯒꯤ ꯈꯜꯂꯛꯏꯕ ꯑꯦꯝ.ꯄꯤ. ꯑꯃꯒꯤ ꯃꯊꯧꯅꯦꯕ, ꯅꯠꯇ꯭ꯔꯥ? ꯑꯗꯨꯅ ꯄꯣꯂꯤꯇꯤꯛꯁꯀ ꯁꯥꯒꯣꯟꯅꯔꯒ ꯆꯩꯒꯗꯕꯅꯦꯕ꯫ ꯑꯗꯨꯅ ꯃꯐꯝ ꯃꯇꯥꯡ ꯆꯥꯅ ꯄꯟꯒꯗꯕꯅꯦꯕ꯫ ꯑꯩ ꯍꯧꯖꯤꯛ ꯍꯥꯏꯖꯔꯤꯁꯤꯅꯤ, ꯄ꯭ꯔꯣꯕ꯭ꯂꯦꯝꯁꯦ ꯀꯔꯤꯅꯣ ꯍꯥꯏꯁꯦ ꯑꯃꯨꯛ ꯑꯃꯅ ꯑꯃꯨꯛ ꯍꯥꯏ, ꯑꯃꯨꯛꯁꯨ ꯍꯧꯖꯤꯛ ꯀꯝꯃ꯭ꯌꯨꯅꯤꯇꯤ ꯃꯁꯦꯟ ꯈꯠꯅꯕ ꯅꯠꯇꯦ, ꯃꯥꯔ ꯀꯔꯤ ꯀꯔꯥ ꯌꯥꯎꯗꯦ ꯑꯃꯨꯛ ꯍꯥꯏꯔꯦ꯫ ꯍꯟꯗꯛ ꯊꯣꯛꯏꯁꯦ ꯃꯥꯔ ꯅꯠꯇ꯭ꯔꯣ? ꯅꯠꯇ꯭ꯔꯅꯦ ꯁꯤꯕꯨ? ꯁꯤꯗ ꯀꯔꯤ ꯀꯔꯤ ꯉꯥꯡꯉꯤꯅꯣ ꯈꯪꯗꯕꯗ ꯑꯩꯈꯣꯏ ꯄꯪꯇꯧꯗ ꯀ꯭ꯂꯦꯔꯤꯇꯤ ꯑꯃ ꯂꯩꯁꯤ꯫ ꯐꯨꯔꯨꯞ ꯈꯔꯅ ꯃꯅꯤꯄꯨꯔꯗꯒꯤ ꯊꯨꯒꯥꯏꯒꯦꯅ ꯆꯠꯀꯦꯅ ꯇꯧꯔꯝꯕꯁꯦ ꯉꯁꯤ ꯉꯔꯥꯡꯒꯤ ꯋꯥꯗꯤ ꯀꯨꯏꯔꯕꯅꯤ꯫ ꯍꯟꯗꯛꯀꯤ ꯂꯨꯔꯛꯏꯁꯤꯅ ꯌꯥꯝ ꯊꯤꯅ ꯑꯒ꯭ꯔꯦꯁꯤꯞ ꯑꯣꯏꯅ ꯃꯁꯤꯒꯤ ꯄ꯭ꯔꯣꯖꯦꯛꯁꯤ ꯏꯜꯂꯛꯑꯦꯕ꯫ ꯑꯩꯅ ꯎꯕꯗ ꯚꯥꯏꯑꯣꯂꯦꯟꯁ ꯁꯤꯖꯤꯟꯅꯔꯒ, ꯚꯥꯏꯑꯣꯂꯦꯟꯁꯀꯤ ꯈꯨꯗꯣꯡꯆꯥꯕ ꯂꯧꯔꯒ ꯏꯜꯂꯛꯑꯦꯕ꯫ ꯁꯤꯒꯤ ꯄꯣꯂꯤꯇꯤꯛꯁꯁꯦ ꯑꯩꯈꯣꯏ ꯀꯟꯐ꯭ꯔꯟ ꯇꯧꯕ ꯑꯃ ꯆꯪꯉꯦꯕ꯫ ꯑꯗꯨꯅ ꯀꯔꯤ ꯉꯥꯡꯒꯅꯤ, ꯀꯗꯥꯏꯗ ꯀꯩꯅꯣ ꯍꯥꯏꯅ ꯃꯨꯟꯅ ꯈꯪꯅ ꯇꯧꯕ, ꯃꯤꯌꯥꯝꯒꯤ ꯏꯃꯣꯁꯟꯅ ꯁꯥꯎꯅꯤꯡꯕ ꯄꯦꯟꯗꯕꯗ ꯈꯨꯠꯂꯥꯏ ꯑꯣꯏꯅ ꯁꯤꯖꯤꯟꯅꯔꯀꯥꯟꯗ ꯍꯦꯟꯅ ꯀꯟꯖꯟꯅꯕ ꯇꯧꯕꯗꯤ ꯐꯩ ꯍꯥꯏꯅ ꯈꯜꯂꯦ꯫ ꯑꯩꯅ ꯃꯌꯥꯝꯁꯨ ꯇꯧꯍꯟꯅꯤꯡꯗꯦ꯫ ꯑꯩ ꯉꯁꯤ ꯑꯃꯨꯛ ꯋꯥꯔꯟ ꯇꯧꯖꯔꯤꯁꯦ, ꯃꯅꯤꯄꯨꯔ ꯊꯨꯒꯥꯏꯒꯦ ꯍꯥꯏꯔꯤꯕ ꯑꯩꯈꯣꯏꯒꯤ ꯑꯦꯁꯦꯝꯕ꯭ꯂꯤꯗ ꯐꯝꯕ ꯃꯤꯁꯤꯅ ꯐꯨꯔꯨꯞꯇ ꯇꯧꯔꯒ ꯉꯥꯡꯗꯦ, ꯄꯣꯂꯤꯇꯤꯛꯁ ꯑꯣꯏꯅ ꯆꯩ ꯂꯩ꯫ ꯃꯣꯏꯒꯤ ꯑꯦꯂꯤꯠꯁꯤꯡꯅꯁꯨ ꯇꯧꯏ, ꯑꯗꯨꯒ ꯀꯥꯡꯕꯨ ꯑꯃ ꯊꯥꯗꯣꯛꯑꯀꯥꯟꯗ ꯐꯨꯔꯨꯞꯇ ꯆꯩꯍꯟꯕ ꯌꯥꯗꯦꯕ꯫ ꯑꯩꯈꯣꯏꯗꯗꯤ ꯄꯣꯂꯤꯇꯤꯛꯁ ꯌꯥꯎꯕ ꯃꯤꯐꯥꯎ ꯑꯗꯨꯃꯥꯏꯅ ꯇꯧꯕꯒꯤ ꯐꯤꯕꯝ ꯇꯧꯕ꯫ ꯑꯗꯨꯅ ꯑꯩꯈꯣꯏꯒꯤ ꯄꯦꯟꯖꯒꯦꯗꯅꯤ, ꯃꯅꯤꯄꯨꯔ ꯀꯟꯁꯦ ꯍꯥꯏꯇꯥꯔꯒꯗꯤ ꯍꯟꯗꯛ ꯊꯣꯛꯂꯛꯏꯕꯁꯦ ꯃꯅꯤꯄꯨꯔ ꯊꯨꯒꯥꯏꯒꯦꯅ ꯁꯤꯖꯤꯟꯅꯔꯛꯄ ꯄꯣꯂꯤꯇꯤꯛꯁ ꯑꯃꯗ ꯍꯤꯡꯁꯥ ꯁꯤꯖꯤꯟꯅꯕꯅꯦ꯫ ꯍꯤꯡꯁꯥꯒꯤ ꯍꯥꯏꯗꯤ ꯚꯥꯏꯑꯣꯂꯦꯟꯁꯀꯤ ꯈꯨꯠꯂꯥꯏ ꯁꯤꯖꯤꯟꯅꯔꯒ ꯇꯧꯔꯛꯄꯅꯦꯅ ꯂꯧꯋꯦ꯫ ꯁꯦ ꯑꯩ ꯍꯟꯗꯛꯀꯤ ꯄꯥꯔꯂꯥꯃꯦꯟꯗꯁꯨ ꯑꯩ ꯁꯤꯗꯤ ꯁꯦꯡꯅ ꯑꯃꯨꯛꯇ ꯍꯥꯏꯒꯦꯅ ꯈꯜꯂꯤ꯫